ꯃꯧꯁꯨꯃꯤ ꯍꯩꯊꯨꯝ ꯃꯄꯥꯟ ꯐꯖꯅ ꯂꯥꯛꯑꯦꯀꯣ ꯃꯄꯥꯟꯗꯤ ꯐꯖꯅ ꯂꯥꯛꯑꯦ ꯁꯤ 2018ꯗ ꯊꯥꯈꯤꯕꯅꯤ ꯆꯍꯤ 3 ꯁꯨꯕꯗ ꯑꯗꯨꯝ ꯄꯥꯟꯕ ꯍꯧꯋꯦ ꯍꯥꯏꯕꯗꯣ ꯑꯩꯅ ꯀꯨꯝꯁꯤꯗꯤ ꯅꯣꯡꯃꯥꯡꯈꯥ ꯃꯄꯥꯟꯁꯦ ꯌꯥꯝ ꯂꯦꯝꯃꯦ ꯆꯥꯕꯗꯒꯤ ꯅꯣꯡꯃꯥꯡꯈꯥ ꯃꯄꯥꯟ ꯐꯖꯅ ꯁꯥꯔꯤꯀꯣ ꯐꯖꯅ ꯀꯨꯝꯁꯤꯗꯤ ꯐꯖꯅ ꯂꯦꯝꯃꯦ ꯆꯥꯕ ꯑꯁꯤꯁꯨ ꯃꯧꯁꯨꯃꯤ 2018ꯗ ꯆꯞ ꯃꯥꯟꯅꯅ ꯊꯥꯕꯅꯤ ꯃꯥꯅ ꯇꯦꯛꯎꯕꯅ ꯃꯔꯝ ꯑꯣꯏꯔꯀꯥꯟꯗ ꯄꯤꯛꯍꯧꯔꯦ ꯃꯥꯅ ꯀꯨꯝꯁꯤꯗꯤ ꯃꯄꯥꯟ ꯂꯥꯛꯄ ꯍꯧꯔꯦ ꯑꯩꯒꯤ ꯍꯋꯥꯏ ꯎꯀꯥꯕꯤꯁꯦ ꯄꯥꯝꯕꯩ ꯌꯥꯎꯗꯅ ꯃꯥꯂꯪꯗ ꯍꯧꯕꯅꯤꯅ ꯄꯥꯜꯂꯀꯥꯟꯗ ꯁꯨꯝ ꯇꯦꯛꯊꯔꯛꯑꯦ ꯄꯥꯜꯂꯛꯄ ꯃꯇꯝ ꯁꯨꯝ ꯇꯦꯛꯊꯔꯛꯑꯦꯀꯣ ꯑꯁꯤꯅ ꯃꯈꯦꯠ ꯃꯨꯕꯤꯗꯨꯅꯤ ꯍꯧꯖꯤꯛ ꯏꯃꯥꯅ ꯍꯦꯛꯏ ꯆꯥꯅꯉꯥꯏꯒꯤ ꯑꯁꯤꯁꯨ ꯃꯧꯁꯨꯃꯤ ꯄꯥꯝꯕꯤ ꯍꯩꯊꯨꯝ ꯄꯥꯝꯕꯤ 3ꯅꯤ ꯑꯩꯒꯤ ꯈꯣꯏꯁꯦ ꯀꯨꯝꯁꯤꯒꯤ ꯊꯕꯛ ꯁꯪꯗꯗꯅ ꯂꯣꯛꯇ꯭ꯔꯤ ꯑꯗꯨ ꯇꯥꯔꯤꯛ 10-11 ꯐꯥꯎ ꯃꯅꯨꯡꯗ ꯂꯣꯛꯅꯕ ꯇꯧꯒꯦ ꯑꯗꯨꯒ ꯈꯣꯏꯗꯣ ꯖꯃꯨꯗ ꯏꯆꯥꯅꯤꯄꯥ ꯑꯃ BSF ꯑꯣꯏꯔꯒ ꯄꯣꯁꯇꯤꯡ ꯇꯥꯔꯤ ꯃꯥꯒꯤꯗꯃꯛ ꯄꯤꯕꯤꯈꯤꯒꯦ ꯑꯁꯤꯅ ꯃꯔꯣꯏ ꯇꯤꯜꯍꯧ ꯏꯌꯥꯝꯕꯅ ꯊꯥꯕ ꯑꯗꯒꯤ ꯆꯅꯝ ꯑꯩꯒꯤ ꯍꯋꯥꯏ ꯃꯨꯕꯤꯁꯦ ꯈꯔ ꯊꯦꯡꯃꯟꯈ꯭ꯔꯦ ꯑꯗꯨꯅ ꯄꯥꯟꯕ ꯈꯔ ꯋꯥꯠꯇꯧꯕ ꯃꯥꯜꯂꯤ ꯄꯥꯝꯕꯤ ꯑꯃꯗ ꯍꯋꯥꯏ 4-5ꯗꯒꯤ ꯍꯦꯟꯅ ꯄꯤꯔꯣꯏꯗꯧꯔꯤ ꯁꯤ ꯑꯩꯒꯤ ꯇꯤꯜꯍꯧꯁꯦ ꯖꯅꯋꯥꯔꯤꯒꯤ ꯇꯥꯡ 2-3 ꯑꯗꯨꯋꯥꯏꯗ ꯊꯥꯕ ꯂꯣꯏꯕꯅꯤꯀꯣ ꯉꯁꯤ ꯃꯥꯔꯆꯀꯤ ꯇꯥꯡ 3 ꯍꯪꯒꯥꯝ ꯑꯌꯥꯝꯕ ꯐꯨꯑꯒ ꯑꯣꯛꯇ ꯊꯣꯡꯕꯗꯣ ꯍꯪꯒꯥꯝ ꯂꯣꯏꯁꯤꯜꯂꯛꯑꯦ ꯍꯧꯖꯤꯛ ꯑꯩꯒꯤ ꯅꯨꯄꯤꯅ ꯑꯣꯛꯇ ꯊꯣꯡꯉꯒ ꯄꯤꯖꯅꯕꯒꯤꯗꯃꯛꯇ ꯃꯔꯣꯏ ꯃꯔꯛꯇ ꯍꯧꯕ ꯅꯥꯄꯤ ꯑꯣꯏꯔꯤ ꯅꯥꯄꯤꯅꯤꯕꯨ ꯍꯥꯏꯔꯗꯤ ꯑꯗꯨꯝ ꯂꯣꯏꯅ ꯊꯣꯡꯉꯒ ꯑꯣꯛꯇ ꯄꯤꯖꯕꯅꯤ ꯁꯤꯅ ꯑꯩꯅ ꯀꯔꯛꯇ ꯊꯥꯈꯤꯕ ꯀꯣꯕꯤꯗꯨꯅꯤ ꯑꯗꯨꯝ ꯐꯅ ꯐꯖꯈꯠꯂꯛꯑꯦ ꯊꯥ 2 ꯊꯥꯕꯗꯒꯤ ꯊꯥ 2 ꯈꯔ ꯍꯦꯜꯂꯛꯑꯕ ꯊꯥ 2 ꯐꯥꯔꯕ ꯃꯔꯣꯏ ꯇꯤꯜꯍꯧꯅꯤꯀꯣ ꯑꯩꯒꯤ ꯑꯣꯛ ꯇꯣꯝꯕꯤꯗꯣ ꯃꯆꯥ ꯄꯣꯛꯑꯦ ꯉꯁꯤ ꯅꯨꯃꯤꯠ 10ꯅꯤꯃꯨꯛ ꯁꯨꯔꯦꯀꯣ ꯑꯍꯥꯇꯝ ꯆꯒꯣꯛꯅꯤ ꯃꯆꯥ ꯌꯥꯝꯗ꯭ꯔꯦ ꯃꯆꯥ ꯂꯥꯕ ꯉꯥꯛꯇ 9 ꯄꯣꯛꯄꯅꯤ ꯑꯗꯣ ꯈ꯭ꯋꯥꯏꯗꯒꯤ ꯍꯥꯟꯅ ꯄꯣꯛꯄꯗꯣ ꯌꯥꯝ ꯄꯤꯛꯅ ꯊꯣꯔꯛꯑꯦ ꯑꯗꯣ ꯃꯥꯗꯣ ꯂꯩꯈꯤꯗ꯭ꯔꯦ ꯃꯣꯏ 3ꯇ ꯉꯥꯏꯍꯧꯔꯦ ꯍꯧꯖꯤꯛ ꯑꯣꯛ ꯃꯆꯥ 3 ꯂꯩꯔꯤ ꯁꯤꯅ ꯑꯩꯒꯤ ꯑꯣꯛ ꯌꯥꯟꯕꯤꯗꯨꯅꯤ ꯃꯥꯁꯤ
ꯑꯦꯄ꯭ꯔꯤꯜꯒꯤ ꯇꯥꯡ 4ꯗ ꯃꯆꯥ ꯄꯣꯛꯀꯗꯕꯅꯤ ꯁꯤꯅ ꯑꯩꯒꯤ ꯑꯣꯛ ꯇꯣꯝꯕꯤ ꯃꯆꯥꯗꯨꯅꯤ ꯃꯥꯁꯦ ꯉꯁꯤ ꯇꯥꯡ 3 ꯀꯣ ꯇꯥꯡ 9 ꯐꯥꯎꯒꯤ ꯃꯅꯨꯡꯗ ꯃꯆꯥ ꯂꯧꯕ ꯌꯥꯕꯒꯤ ꯐꯤꯕꯝꯗ ꯂꯩꯔꯦ ꯑꯆꯧꯕꯤ ꯁꯤꯅ ꯑꯩꯒꯤ ꯑꯣꯛ ꯑꯆꯧꯕꯤꯗꯨꯅꯤ ꯑꯣꯛ ꯑꯆꯧꯕꯤꯁꯦ ꯍꯟꯗꯛꯀꯤ ꯃꯥꯔꯁꯀꯤ ꯇꯥꯡ 10ꯗ ꯅꯨꯃꯤꯠ 114ꯅꯤ ꯁꯨꯒꯗꯧꯅꯤ ꯑꯗꯨꯗ 10ꯗ ꯄꯣꯛꯄ ꯌꯥꯏ ꯑꯗꯨꯕꯨ ꯃꯥ ꯍꯟꯗꯛꯁꯤ ꯆꯒꯣꯛ 3 ꯁꯨꯗꯣꯏꯅꯤ ꯑꯍꯥꯟꯕ ꯆꯒꯣꯛ 2 ꯁꯨꯕ ꯆꯒꯣꯛ ꯑꯗꯨ ꯅꯨꯃꯤꯠ 113ꯅꯤ ꯑꯗꯥꯏꯗ ꯍꯦꯛ ꯄꯣꯛꯑꯦ ꯍꯟꯗꯛꯁꯨ ꯇꯥꯡ 10ꯁꯦ ꯇꯥꯡ 10ꯗꯩꯅ 18 ꯐꯥꯎ ꯃꯅꯨꯡꯗ ꯄꯣꯛꯀꯅꯤꯀꯣ ꯁꯤꯅ ꯑꯩꯒꯤ ꯐꯥꯔꯝꯗ ꯄꯥꯝꯐꯦꯟ ꯑꯣꯏꯅ ꯍꯨꯟꯕ ꯇꯤꯜꯍꯧꯗꯨꯅꯤ ꯌꯨꯝꯒꯤꯗꯨꯅ ꯂꯤꯡꯕꯅꯤ ꯃꯁꯤꯒꯤ ꯇꯤꯜꯍꯧꯁꯦ ꯗꯤꯁꯦꯝꯕꯔꯒꯤ ꯇꯥꯡ 19ꯗ ꯍꯨꯟꯈꯤꯕ ꯄꯥꯝꯐꯦꯟ ꯑꯣꯏꯅ ꯑꯗꯨꯏꯇꯥꯔꯗꯤ ꯉꯁꯤ ꯅꯨꯃꯤꯠ 59 ꯁꯨꯔꯕ꯭ꯔꯣ 59 ꯁꯨꯔꯦ ꯀꯃꯟꯗꯣ ꯈꯔ ꯀꯥꯞꯄꯅꯤ ꯁꯦꯝ ꯄꯥꯔꯁꯦꯟ ꯇꯨꯈꯥꯏꯕ ꯑꯣꯏꯗ꯭ꯔꯦ ꯁꯦꯝ ꯄꯥꯔꯁꯦꯟ ꯇꯨꯈꯥꯏꯔꯗꯤ ꯑꯗꯨꯝ ꯏꯁꯄꯣꯟ 50 ꯍꯨꯝꯐꯨ ꯊꯣꯛꯀꯅꯤ ꯄꯥꯕꯅꯤ ꯑꯗꯨꯕꯨ 30-40 ꯆꯥꯡꯗ ꯇꯨꯈꯥꯏꯔ ꯇꯣꯛꯑꯦ ꯇꯤꯜꯍꯧꯁꯦ ꯃꯔꯨ ꯀꯥꯕ ꯍꯧꯔꯦꯀꯣ ꯁꯤꯅ ꯆꯅꯝ ꯈꯔ ꯌꯥꯎꯕꯗꯨꯅꯤ ꯁꯤꯅ ꯃꯩꯇꯩ ꯇꯤꯜꯍꯧ ꯈꯔ ꯌꯥꯎꯕꯗꯣ ꯃꯩꯇꯩ ꯇꯤꯜꯍꯧꯁꯤ ꯑꯗꯨꯝ ꯃꯔꯨ ꯀꯥꯕ ꯍꯧꯔꯛꯑꯦꯀꯣ ꯇꯤꯜꯍꯧꯁꯦ ꯃꯩꯇꯩ ꯇꯤꯜꯍꯧꯁꯤ ꯀꯨꯝꯁꯤꯗꯤ ꯃꯄꯥꯟ ꯐꯖꯅ ꯁꯥꯔꯦ ꯃꯄꯥꯟ ꯁꯥꯕꯁꯤ ꯃꯔꯨ ꯀꯩꯅꯣ ꯇꯧꯕꯅꯤ ꯃꯔꯨ ꯋꯥꯠꯄꯅꯤ ꯑꯩꯅ ꯉꯥ ꯄꯤꯖꯅꯕꯒꯤꯗꯃꯛꯇ ꯄꯥꯂꯤꯗ ꯊꯥꯕ ꯅꯥꯄꯤꯗꯨꯅꯤꯀꯣ ꯃꯇꯨ ꯆꯨꯝꯃꯤꯅꯤ ꯑꯇꯩ ꯑꯇꯩ ꯅꯠꯇꯦ ꯁꯥꯏꯖꯁꯤꯕꯨꯗꯤ ꯐꯔꯦ ꯑꯁꯨꯝꯁꯤ ꯑꯗꯨꯝ ꯐꯒꯠꯂꯛꯏ ꯑꯁꯨꯝꯁꯨ
ꯁꯥꯏꯁꯤꯃ ꯑꯃꯨꯛ ꯐꯥꯟꯇꯣꯛꯑꯒ ꯆꯣꯡꯈꯠꯍꯟꯕ ꯅꯠꯇ꯭ꯔꯗꯤ ꯈꯔ ꯂꯤꯈꯠꯂꯦ. ꯁꯥꯏꯁꯤ ꯐꯥꯟꯕ ꯌꯥꯔꯦ. ꯑꯥꯗ ꯂꯩꯔꯦꯀꯣ ꯑꯩꯒꯤ ꯃꯔꯣꯏꯗꯣ.